Karong na haugjikti phaksang adu hipliba korai gi masado mahang na khangja ijaba mahai kya tauduna yengba hauruklami haugjikti mahaksu khangli yoma sige koibada laiba thawai asina tauribani haibado wadi ngangdi numita silaka matamda lai asi khoiramdaba yaroi haibasi mahang na khangli haugjikti maliya amadi makhoi singdasu mafam asi hairami wa si tabada makhoi miyangi masada akibadi poknari numidang moirangi matam ngaigani khanbada maliya amadi thaimi yadasu kok saba haibado iramni thaimi di sataya adabana adumak khulakpigi mayumda mahagi thaupang damak satkri khulakpigi mayumda sumungai wakhal nungsung nungjanaduna adumak leirami khulakpisu ngasi ngarang thokliba thaudong mayam asi karibu oidoribano tungda kari oirakpa khanbada kok sarami thaimai bu yeng khulakpina sumna hari ise ai khoi khulasi laifam devram yamna kanba mafam haibado oira malida ai khoi thunamak khulasi thadoglaga satkibana phagada mali khulasi de leiriba miyam singasi yum hongningba singal loyana atoba mafam amada ai khoi tangjafam thirobana phagani khulasi de koi thana leirabadi ai khoi nongma natraga nongmadi soidana siba haibasi ai di singna jai thaimaina khulakpi nahaki wakhallado khitang hakmanbra haina khallido pharabasu phatrabasu khulasi ipa ipu ka yana leiramba khulni mamangi matamda ahal lamal singna haibada khulasi thadoglaga amuk chatluri sagol thau makok yaudaba layado lai haidana madugi matung chaisa kayagi matung khulasi da hanjelaktuna adumak khunda leita aduna haukhibani haujikti madu sungamna magri haujik tawri basidi phata mina adumak tawani laigi kaya thoina leibana teda ai khoi yunggi akoibada leibado aina sum khanbada madusu mina sanaba lai soidana oigani khalli wahai asi ai kanada su makha phongdabani adubu karongna yengbadadi wafam asi aingonda mayek sengna haihidabani aisu khangjaba khara leibadagi yumdugi akoibada leiribado mina sanaba lai oirangmani khaibasi jingna jaido khulakpi adusu thaimagi mayumda thoklibado ngarangi thodok ado loina makhanglabani makhoi ani ado sumna wari saringai karong adusu khulakpigi mayumda la ami karong laklabada makhoi ani na sanari wari ado sablepi karong na aise thaimai khulakpi ai kari guma khara thana jagi hayana laksari basini khulakpi na ashomda lingsilao asida phamula nahang na haining libado hektamak hayu khulakpi adudi karong na pukok oijegi haidina hairaglabadi fagani haiduna khalami adu masigi ona taina badani karong na hairakadori basi khulakpi khullasida nongma kangdana thogliba thaudok mayamasi masibu karam tawrega mana manil na hendana loina mak ngamna muthatpa ngamgani masi athu matamda ai khoi hona daba yadabani aina khaibisu khaibani khullasidi koi koidna sagol thoba makok yaudaba layado saphung laklagani masi aina hanjin yenglabada aroibo oina phangba pholaduni mahakpu karamna saphung haloyabun khaibado madu madi aina haija singjabasigi wangwada laikhri aw afu masin tomna thamkhraga khullasida haujik misi mina kaya thorak libasi masibu karamna fajingani amadi lairam tilam sengdiba mayamasi karam tawsigi haidina khulakpigi ayaba ama lawnabagi damak laksabani khulakpina karong nangna pamlibadu karino hektamak hayo karong ado hainingum hainingdugum ashumna hi aina pamlibasidi ihan hana ise thaimei hoi mayumda thukliba layasi masi hana mayong yarabadi yaroidori masi gi matung khullasida nongma kangduna misi minadi adumak toina thoraklagani thorakadori basi numidangi matamna ngakta tholakani aina pakhallibadi numidangi matamda khullasibу ngak seliba makhoi singi manungda thoklakadra khaibasini adu butang taba amadi khangma ngamdi maduna khulakpi numidangi matamda pali naina khulasibu sangliba makhoi singi mafamna khulakpina seksin thawrang khara lakhotnabagi damak khaibiyo ngarang sumungai aina thoglakpada makhoi singado nukrem haikrem nadana adumak law khongdana nonga ngangdana adumak leirami madu yamna nungai jadi khudong thiba haibasidi mamu mamsin khrabadi ai khoi khullasidi asing matanja ngaiduna leiribani mihatpa aduna ai imit mangna ngarak urabani makhoi singadudi uranggadaba madi mihatpa ado makhut aduda
ꯆꯥꯎꯔꯕ ꯎꯁꯥ ꯑꯃꯁꯨ ꯄꯥꯏꯔꯒ ꯂꯥꯛꯑꯝꯃꯤ꯫ ꯑꯩꯅ ꯈꯪꯖ ꯍꯩꯖꯕ ꯊꯧꯔꯥꯡ ꯑꯃ ꯄꯥꯏꯈꯠꯄꯗꯒꯤ ꯃꯍꯥꯛ ꯁꯃꯥꯏ ꯂꯩꯗꯨꯅ ꯆꯠꯈꯤꯕꯅꯤ꯫ ꯅꯠꯇ꯭ꯔꯕꯗꯤ ꯑꯍꯤꯡ ꯌꯥꯔꯦꯛꯂꯤꯕ ꯃꯈꯣꯏꯁꯤꯡ ꯑꯁꯤ ꯊꯋꯥꯏ ꯑꯃꯠꯇꯕꯨ ꯍꯤꯡꯂꯝꯂꯣꯏ꯫ ꯋꯥꯍꯩ ꯀꯌꯥꯁꯤ ꯍꯥꯏꯔꯛꯄꯗ ꯈꯨꯂꯥꯛꯄꯤ ꯑꯗꯨꯁꯨ ꯋꯥꯈꯜ ꯃꯨꯟꯅ ꯈꯜꯂꯤ꯫ ꯃꯍꯥꯛꯅ ꯍꯥꯏꯔꯤꯕꯁꯤꯅꯗꯤ ꯈꯪꯂꯤ ꯈꯨꯜ ꯑꯁꯤꯗ ꯃꯤꯍꯥꯠ ꯃꯤꯄꯨꯟ ꯀꯌꯥ ꯍꯟꯗꯛ ꯅꯧꯅ ꯊꯣꯔꯛꯂꯤꯕꯁꯤ ꯃꯁꯤ ꯃꯤꯑꯣꯏꯕ ꯑꯃꯅ ꯇꯧꯕꯗꯤ ꯑꯣꯏꯔꯝꯂꯔꯣꯏ, ꯂꯥꯏꯒꯤ ꯃꯇꯤꯛ ꯃꯌꯥꯏ ꯆꯦꯜꯂꯕ ꯀꯅꯥꯒꯨꯝꯕ ꯑꯃꯅ ꯇꯧꯕꯅꯤ ꯍꯥꯏꯕꯁꯤꯃꯁꯨ ꯏꯔꯥꯏ ꯂꯥꯏꯅ ꯈꯪꯂꯝꯃꯤ꯫ ꯀꯥꯔꯣꯡꯅ ꯇꯁꯦꯡꯅꯃꯛ ꯍꯥꯏꯔꯕꯗ ꯉꯔꯥꯡ ꯑꯩꯅ ꯊꯦꯡꯅꯔꯤꯕꯗꯨꯗꯤ ꯃꯗꯨ ꯑꯩꯅꯗꯤ ꯃꯨꯟꯅ ꯃꯁꯛ ꯑꯗꯨ ꯈꯪꯍꯧꯗ꯭ꯔꯤ꯫ ꯑꯩꯅ ꯌꯦꯡꯕꯗꯁꯨ ꯃꯁꯛ ꯑꯗꯨꯗꯤ ꯃꯨꯟꯅ ꯎꯗꯦ꯫ ꯑꯗꯨꯕꯨ ꯃꯍꯥꯛ ꯑꯁꯤ ꯂꯥꯏꯒꯤ ꯃꯇꯤꯛ ꯃꯌꯥꯏ ꯑꯃꯗꯤ ꯆꯦꯜꯂꯤ ꯍꯥꯏꯕꯁꯤꯃꯗꯤ ꯑꯆꯨꯝꯕ ꯋꯥꯐꯝ ꯑꯃꯅꯤ꯫ ꯃꯗꯨꯅ ꯈꯨꯂꯥꯛꯄꯤ, ꯈꯨꯜ ꯑꯁꯤꯗ ꯌꯥꯔꯛꯂꯤꯕ ꯃꯈꯣꯏꯁꯤꯡ ꯑꯁꯤ ꯍꯣꯔꯦꯟ ꯀꯔꯤ ꯊꯣꯛꯀꯅꯤ, ꯍꯌꯦꯡꯅ ꯀꯔꯤ ꯇꯧꯒꯅꯤ ꯍꯥꯏꯕꯁꯤ ꯑꯩꯈꯣꯏꯅ ꯇꯝꯕ ꯉꯝꯕ ꯅꯠꯇꯦ꯫ ꯑꯩꯁꯨ ꯃꯉꯥꯏ ꯃꯈꯣꯏꯕꯨ ꯁꯦꯟꯅꯔꯒ ꯂꯩꯕꯗꯤ ꯉꯝꯕ ꯅꯠꯇꯦ꯫ ꯃꯈꯣꯏ ꯌꯥꯝꯅ ꯌꯥꯝꯃꯤ, ꯂꯩꯔꯛ ꯈꯨꯗꯤꯡ ꯆꯥꯏꯊꯣꯛꯇꯨꯅ ꯂꯩꯔꯤꯕꯅꯤ꯫ ꯃꯔꯝ ꯑꯁꯤꯅ ꯆꯦꯛꯁꯤꯟ ꯊꯧꯔꯥꯡ ꯈꯔ ꯂꯧꯈꯠꯅꯕꯒꯤꯗꯃꯛ ꯈꯨꯂꯥꯛꯄꯤꯅ ꯍꯥꯏꯕꯤꯌꯨ꯫ ꯋꯥꯍꯩ ꯀꯌꯥꯁꯤ ꯍꯥꯏꯔꯝꯂꯒ ꯀꯥꯔꯣꯡ ꯑꯗꯨ ꯃꯈꯥ ꯇꯥꯗꯕꯤ ꯃꯌꯨꯝꯗ ꯑꯗꯨꯃꯛ ꯆꯠꯈ꯭ꯔꯤ꯫ ꯀꯔꯤꯅꯣ ꯀꯥꯔꯣꯡꯅ ꯍꯥꯏꯔꯝꯂꯤꯕ ꯃꯌꯥꯝ ꯑꯁꯤ? ꯃꯁꯤꯕꯨ ꯇꯁꯦꯡꯅꯃꯛ ꯆꯨꯝꯂꯕ ꯖꯥꯠꯂꯥ? ꯏꯆꯦ ꯊꯥꯏꯃꯩ, ꯃꯇꯧ ꯀꯔꯝ ꯇꯧꯁꯤꯒꯦ? ꯈꯨꯜ ꯑꯁꯤꯕꯨ ꯁꯪꯂꯤꯕ ꯑꯍꯤꯡ ꯂꯦꯞꯇꯨꯅ ꯆꯠꯂꯤꯕ ꯃꯤꯑꯣꯏꯁꯤꯡ ꯑꯁꯤꯗꯤ ꯅꯣꯡ ꯀꯥꯡꯗꯨꯅ ꯑꯁꯤꯒꯨꯝꯂꯕ ꯈꯨꯗꯣꯡꯊꯤꯕ ꯀꯌꯥ ꯊꯣꯔꯛꯂꯕꯗꯤ ꯑꯩꯈꯣꯏꯅ ꯀꯔꯝꯅ ꯃꯌꯣꯡ ꯌꯥꯒꯗꯕꯅꯣ? ꯈꯜꯂꯨꯔꯒ ꯋꯥꯈꯜ ꯑꯁꯤ ꯂꯩꯇꯥꯐꯝ ꯈꯪꯗꯦꯗ꯫ ꯑꯁꯤꯅ ꯋꯥ ꯑꯃ ꯑꯣꯏꯈ꯭ꯔꯦꯁꯤ꯫ ꯑꯗꯣ ꯑꯩꯒꯤ ꯑꯄꯤꯛꯄ ꯏꯆꯥꯅꯨꯄꯥ ꯑꯅꯤ ꯑꯗꯣ ꯏꯃꯥ ꯏꯄꯥꯒꯤ ꯃꯅꯥꯛꯇ ꯂꯩꯈꯤꯕꯗꯣ ꯃꯗꯨꯁꯨ ꯌꯨꯝꯗ ꯆꯠꯅꯤꯡꯉꯦ ꯍꯥꯏꯌꯦꯅ ꯅꯤꯡꯉꯥꯏ ꯌꯥꯝꯅ ꯇꯧꯔꯛꯏ ꯍꯥꯏ꯫ ꯑꯩꯕꯨ ꯀꯃꯥꯏꯅ ꯇꯧꯗꯣꯔꯤꯕꯅꯣ ꯈꯪꯗꯦ꯫ ꯆꯩꯔꯛ ꯑꯁꯤꯗ ꯑꯉꯥꯡꯁꯤꯡ ꯑꯗꯣ ꯑꯃꯨꯛ ꯂꯧꯁꯤꯜꯂꯨꯔꯕꯗꯤ ꯈꯨꯗꯣꯡꯊꯤꯕ ꯍꯥꯏꯕꯁꯤꯗꯤ ꯇꯝꯕ ꯉꯝꯕ ꯅꯠꯇꯦꯗꯣ꯫ ꯊꯥꯏꯃꯩꯅ ꯈꯨꯂꯥꯛꯄꯤ, ꯃꯇꯝ ꯈꯔꯗꯤ ꯀꯞꯆꯔꯁꯅꯨ ꯑꯉꯥꯡꯁꯤꯡ ꯑꯗꯣ ꯌꯨꯝ ꯑꯁꯤꯗ ꯊꯝꯗꯅꯕꯒꯤꯗꯃꯛ ꯍꯣꯠꯅꯕꯤꯌꯨ꯫ ꯑꯩꯅ ꯁꯤꯡꯅꯔꯤꯕꯗꯤ ꯄꯥꯏꯇꯤꯒꯤ ꯃꯃꯥ ꯄꯦꯂꯥ ꯑꯗꯣ ꯑꯃꯨꯛ ꯍꯟꯅ ꯈꯨꯂꯥꯛꯄꯤꯗ ꯈꯨꯠ ꯊꯥꯅꯕꯒꯤꯗꯃꯛ ꯍꯣꯠꯅꯔꯛꯂꯕꯗꯤ ꯀꯝꯗꯧꯗꯣꯔꯤꯕꯅꯣ? ꯈꯨꯂꯥꯛꯄꯤꯅ ꯃꯗꯨꯁꯨ ꯆꯨꯝꯃꯤ꯫ ꯑꯗꯨ ꯃꯍꯥꯛ ꯍꯟꯗꯛꯃꯨꯛꯇꯤ ꯑꯩꯒꯤ ꯃꯥꯌꯣꯛꯇ ꯀꯔꯤꯃꯠꯇ ꯇꯧꯔꯔꯣꯏ ꯍꯥꯏꯗꯅ ꯅꯍꯥꯟ ꯐꯖꯅ ꯍꯥꯏꯔꯝꯕꯗꯨꯗꯒꯤ ꯑꯩꯅ ꯃꯍꯥꯛ ꯑꯁꯤ ꯊꯥꯗꯣꯛꯈꯤꯕꯅꯤ꯫ ꯅꯠꯇ꯭ꯔꯕꯗꯤ ꯃꯔꯥꯜꯒꯤ ꯃꯇꯤꯛ ꯆꯥꯕ ꯃꯤ ꯍꯥꯠꯂꯨꯕꯒꯤ ꯃꯍꯥꯛ ꯑꯁꯤ ꯁꯤꯕꯒꯤ ꯆꯩꯔꯥꯛ ꯄꯤꯕ ꯌꯥꯔꯕꯅꯤ꯫ ꯑꯍꯜꯒꯤ ꯃꯇꯝꯒ ꯑꯣꯏꯕꯅꯤ, ꯅꯨꯡꯉꯥꯏꯇ꯭ꯔꯗꯅ ꯑꯩꯁꯨ ꯃꯍꯥꯛꯀꯤ ꯃꯐꯝꯗ ꯆꯩꯔꯥꯛ ꯑꯃꯠꯇ ꯄꯤꯈꯤꯗ꯭ꯔꯤ꯫ ꯈꯨꯟꯖꯥ ꯃꯤꯌꯥꯝꯅ ꯃꯍꯥꯛꯄꯨ ꯄꯣꯛꯄꯩ ꯐꯨꯈꯤꯕꯗꯣ ꯃꯗꯨꯅꯗꯤ ꯃꯇꯤꯛ ꯆꯥꯕꯅꯤ꯫ ꯑꯁꯨꯝꯅ ꯃꯈꯣꯏ ꯑꯅꯤ ꯑꯗꯣ ꯋꯥꯔꯤ ꯀꯌꯥꯁꯨ ꯁꯥꯟꯅꯖꯔꯝꯃꯤ꯫ ꯑꯃꯔꯣꯝꯗꯅ ꯀꯝꯗꯧꯔꯤ ꯈꯨꯜ ꯑꯁꯤꯒꯤ ꯁꯤꯗꯥꯏ ꯑꯣꯏꯔꯞꯅ ꯀꯁꯨꯝꯂꯥ ꯑꯃꯗꯤ ꯃꯆꯥꯅꯨꯄꯤ ꯑꯅꯤ ꯑꯗꯣ ꯃꯌꯨꯝ ꯑꯗꯨꯗ ꯂꯩꯖꯔꯤ꯫ ꯍꯧꯖꯤꯛꯇꯤ ꯅꯨꯡꯊꯤꯜꯒꯤ ꯃꯇꯝ ꯑꯗꯨꯁꯨ ꯑꯣꯏꯁꯤꯜꯂꯛꯂꯕꯅꯤ꯫ ꯑꯇꯣꯞꯄ ꯃꯤ ꯀꯅꯥꯁꯨ ꯂꯩꯔꯝꯗꯦ꯫ ꯑꯌꯨꯛ ꯅꯨꯡꯊꯤꯜꯒꯤ ꯃꯇꯝꯗꯗꯤ ꯅꯨꯃꯤꯗꯥꯡꯒꯤ ꯃꯇꯝꯗ ꯈꯛꯇꯅꯤ ꯌꯥꯔꯦꯛꯄ ꯂꯥꯛꯂꯤꯕꯗꯣ꯫ ꯃꯃꯥ ꯃꯆꯥ ꯑꯗꯣ ꯀꯤꯇꯤ ꯀꯤꯔꯣꯝ ꯇꯧꯗꯨꯅ ꯑꯗꯨꯃꯛ ꯏꯃꯨꯡꯗꯨꯗ ꯂꯩꯔꯝꯃꯤ꯫ ꯃꯇꯝꯁꯤꯗꯅꯤ ꯅꯤꯄꯥ ꯑꯃꯒꯤ ꯈꯣꯟꯖꯦꯜꯗ ꯁꯨꯃꯥꯡ ꯑꯗꯣꯝꯗꯒꯤ ꯀꯧꯔꯛꯏ꯫ ꯀꯁꯨꯝꯂꯥꯁꯨ ꯇꯥꯔꯗꯨꯅ ꯊꯣꯛꯂꯛꯏ꯫ ꯎꯔꯤ ꯃꯈꯣꯏꯒꯤ ꯂꯩꯀꯥꯏꯒꯤ ꯅꯤꯄꯥ ꯅꯍꯥ ꯑꯃꯈꯛ ꯂꯥꯛꯂꯤꯕꯗꯣ꯫ ꯀꯁꯨꯝꯂꯥꯅ ꯏꯕꯨꯡꯉꯣ, ꯀꯔꯤ ꯂꯩꯔꯦ ꯅꯍꯥꯛ ꯂꯥꯛꯂꯕꯗꯤ? ꯅꯤꯄꯥꯗꯨꯅ ꯏꯆꯦ ꯑꯩꯈꯣꯏ ꯏꯊꯟꯗ ꯂꯩꯕꯗꯣ ꯅꯨꯡꯉꯥꯏꯇꯕ꯭ꯔꯥ? ꯑꯩꯁꯦ ꯑꯌꯨꯛ ꯅꯨꯡꯊꯤꯜꯒꯤ ꯃꯇꯝ ꯑꯁꯤ ꯍꯟꯗꯛ ꯈꯨꯜ ꯑꯁꯤꯗ ꯊꯣꯛꯂꯤꯕ ꯃꯌꯥꯝ ꯑꯁꯤꯅ ꯏꯆꯦ ꯍꯣꯏ ꯇꯔꯛ ꯂꯩꯕꯁꯤ ꯅꯨꯡꯉꯥꯏꯔꯝꯒꯗꯕ ꯃꯥꯟꯗꯦ꯫ ꯅꯨꯡꯉꯥꯏꯇ꯭ꯔꯕꯗꯤ ꯍꯦꯛꯇ ꯍꯥꯏꯕꯤꯔꯛꯎ, ꯑꯩ ꯏꯃꯥ ꯈꯣꯏꯗ ꯄꯥꯎ ꯄꯤꯖꯔꯨꯒꯦ꯫ ꯏꯃꯥ ꯈꯣꯏꯅ ꯊꯥꯔꯛꯄꯅꯤ ꯑꯩꯁꯨ꯫ ꯀꯁꯨꯝꯂꯥꯅ ꯏꯃꯥ ꯏꯆꯥ ꯈꯛ ꯇꯔꯛ ꯂꯩꯕꯁꯤ ꯍꯥꯏꯕ ꯉꯝꯗꯕꯒꯤ ꯋꯥꯅꯤ, ꯅꯨꯡꯗꯤ ꯅꯨꯡꯉꯥꯏꯇꯦꯗ꯫ ꯌꯥꯔꯕꯗꯤ ꯅꯈꯣꯏꯒꯤ ꯏꯃꯥ ꯈꯣꯏꯗꯣ ꯂꯥꯛꯅꯕ ꯈꯔ ꯍꯥꯏꯕꯤꯌꯣ꯫ ꯅꯨꯄꯥ ꯑꯗꯨꯁꯨ ꯃꯃꯥ ꯍꯣꯏ ꯍꯥꯏꯔꯨꯒꯦ ꯍꯥꯏꯗꯅ ꯑꯗꯨꯃꯛ ꯆꯠꯈ꯭ꯔꯤ꯫ ꯀꯁꯨꯝꯂꯥ ꯑꯃꯗꯤ ꯃꯃꯥ ꯃꯆꯥ ꯑꯗꯨ ꯏꯃꯨꯡ ꯇꯝꯅ ꯄ꯭ꯔꯞ ꯆꯪꯉꯛꯏ꯫ ꯍꯦꯛ ꯆꯪꯂꯛꯄꯒ ꯅꯤꯄꯥ ꯑꯗꯨꯁꯨ ꯈꯣꯡꯂꯩ ꯊꯨꯅ ꯆꯠꯈꯤꯕꯅꯤ꯫ ꯃꯈꯣꯏꯒꯤ ꯊꯣꯡꯒꯥꯜ ꯌꯧꯈꯤꯕꯗꯤ ꯅꯤꯄꯥ ꯑꯗꯨ ꯑꯍꯧꯕ ꯈꯣꯟꯖꯦꯜ ꯑꯃꯗ ꯂꯥꯎꯈꯤꯕꯒꯤ ꯃꯈꯣꯜ ꯇꯥꯏ꯫ ꯃꯃꯥ ꯃꯆꯥ ꯑꯗꯨ ꯊꯣꯡꯖꯤꯜ ꯄꯥꯜ ꯑꯗꯨ ꯀꯥꯟꯁꯤꯟꯒꯦ ꯇꯧꯕꯒ ꯆꯞ ꯂꯦꯞꯄꯤ꯫ ꯑꯉꯥꯡ ꯃꯆꯥ ꯑꯅꯤ ꯑꯗꯨꯗꯤ ꯃꯈꯣꯜ ꯑꯗꯨ ꯇꯥꯕꯗ ꯈꯪꯄ꯭ꯔꯦꯛ ꯈꯪꯏ, ꯄꯤꯕ ꯍꯧꯔꯛꯏ꯫ ꯀꯁꯨꯝꯂꯥꯁꯨ ꯆꯤꯡꯅꯔꯗꯨꯅ ꯃꯃꯥꯏ ꯑꯗꯨ ꯍꯥꯏꯐꯦꯠ ꯂꯥꯏꯊꯣꯛꯂꯒ ꯃꯈꯣꯏꯒꯤ ꯊꯣꯡꯒꯥꯜ ꯑꯗꯣꯝꯗ ꯄꯩꯅ ꯌꯦꯡꯉꯛꯏ꯫ ꯃꯇꯝꯁꯤꯗ ꯀꯅꯥꯒꯨꯝꯕ ꯃꯤꯑꯣꯏꯕꯁꯨ ꯑꯃꯨꯛ ꯃꯥꯟꯕ, ꯁꯥꯕꯨꯛ ꯅꯥꯕꯨꯛꯁꯨ ꯑꯃꯨꯛ ꯃꯥꯟꯕ ꯃꯈꯣꯏꯒꯤ ꯊꯣꯡꯒꯥꯜ ꯑꯗꯣꯝꯗ ꯂꯦꯞꯄꯒ ꯂꯩꯔꯤꯕꯗꯣ ꯃꯈꯨꯠꯇꯁꯨ ꯆꯥꯎꯔꯕ ꯎꯁꯥ ꯑꯃ ꯊꯥꯡꯀꯠꯂꯒ ꯄꯥꯏꯕꯒꯨꯝ ꯇꯧꯔꯤ꯫ ꯃꯗꯨ ꯎꯕꯗ ꯃꯃꯥ ꯃꯆꯥ ꯑꯗꯨ ꯀꯤꯊꯤ ꯀꯤꯔꯨꯝ ꯇꯧ ꯏꯃꯨꯡ ꯇꯝꯅ ꯄ꯭ꯔꯞ ꯆꯪꯈ꯭ꯔꯤ꯫ ꯊꯣꯡ ꯑꯗꯨ ꯆꯦꯠꯅ ꯂꯣꯟꯁꯤꯜꯂꯤ꯫ ꯀꯁꯨꯝꯂꯥꯗꯨ ꯁꯣꯔ ꯆꯥꯎꯅ ꯍꯣꯜꯂꯤ꯫ ꯇꯧꯔꯤꯕ ꯃꯇꯧ ꯑꯁꯤꯗ ꯃꯍꯥꯛꯁꯨ ꯆꯤꯡꯅꯔꯤ꯫ ꯃꯈꯣꯏꯒꯤ ꯊꯣꯡꯒꯥꯜꯗ ꯂꯦꯞꯂꯤꯕꯁꯤꯅ ꯁꯣꯏꯗꯅꯃꯛꯀꯤ ꯉꯔꯥꯡ ꯅꯍꯥꯜ ꯈꯨꯜ ꯑꯁꯤꯗ ꯃꯤꯁꯤ ꯃꯤꯅꯥ ꯊꯣꯛꯍꯜꯂꯤꯕꯁꯤ ꯑꯣꯏꯔꯝꯂꯒꯅꯤ ꯍꯥꯏꯕꯗꯣ ꯆꯤꯡꯅꯔꯝꯃꯤ꯫
ꯃꯈꯣꯏꯒꯤ ꯊꯣꯡ ꯑꯗꯨꯁꯨ ꯊꯣꯡꯖꯥꯎꯕ ꯑꯣꯏꯕꯅꯤ ꯂꯣꯟꯁꯤꯟꯗꯨꯅ ꯄꯣꯅꯥ ꯑꯗꯨ ꯆꯦꯠꯅ ꯊꯥꯖꯤꯟꯈ꯭ꯔꯦ ꯃꯇꯝ ꯑꯁꯤꯗꯅꯤ ꯃꯈꯣꯏꯒꯤ ꯊꯣꯡꯒꯥꯜ ꯑꯗꯣꯝꯗ ꯑꯉꯥꯎ ꯂꯩꯅꯥ ꯍꯧꯔꯕ ꯁꯥꯕꯨꯡ ꯑꯕꯨꯛ ꯑꯣꯜꯂꯕ ꯍꯤꯡꯁꯥꯒꯤ ꯇꯝꯕꯒꯨꯝꯂꯕ ꯄꯥꯏꯇꯤ ꯑꯗꯨ ꯃꯈꯨꯠ ꯑꯗꯨꯗ ꯆꯥꯎꯔꯕ ꯎꯁꯥꯗꯨ ꯄꯥꯏ ꯀꯁꯨꯝꯂꯥ ꯍꯣꯏꯗꯒꯤ ꯊꯣꯛꯂꯛꯈꯤꯕ ꯅꯤꯄꯥ ꯑꯗꯨ ꯃꯀꯣꯛ ꯑꯗꯨꯗ ꯎꯁꯥꯗꯨꯅ ꯍꯟꯖꯤꯟ ꯍꯟꯖꯤꯟ ꯀꯠꯊꯠꯂꯝꯃꯤ ꯅꯤꯄꯥ ꯑꯗꯨꯗꯤ ꯋꯥꯈꯜ ꯇꯥꯗꯅ ꯑꯗꯨꯃꯛ ꯂꯦꯛꯊꯈ꯭ꯔꯤ ꯅꯨꯃꯤꯗꯥꯡꯒꯤ ꯃꯇꯝꯗ ꯈꯛꯇ ꯅꯠꯇꯦ ꯄꯥꯏꯇꯤ ꯑꯁꯤꯅ ꯇꯧꯔꯛꯂꯤꯕꯁꯤ ꯍꯧꯖꯤꯛꯇꯤ ꯅꯨꯡꯊꯤꯜꯒꯤ ꯃꯇꯝꯗꯁꯨ ꯁꯥꯐꯣꯡꯕ ꯍꯧꯔꯛꯂꯝꯃꯤ ꯈꯨꯜꯒꯤ ꯁꯤꯗꯥꯏꯗꯒ ꯑꯣꯏꯕꯅꯤ ꯌꯨꯝꯒ ꯂꯟꯅ ꯂꯟꯅ ꯇꯥꯕꯅꯤ ꯃꯈꯣꯏꯒꯤ ꯊꯣꯡꯒꯥꯜꯗ ꯇꯧꯔꯤꯕꯁꯤ ꯇꯥꯏꯕꯪ ꯀꯅꯥꯅꯁꯨ ꯎꯔꯝꯗꯦ ꯄꯥꯏꯇꯤ ꯑꯗꯨ ꯅꯤꯄꯥ ꯑꯗꯨꯒꯤ ꯃꯀꯣꯛ ꯑꯗꯨ ꯊꯨꯒꯥꯏꯔꯝꯂꯒ ꯑꯗꯨꯃꯛ ꯈꯨꯜꯒꯤ ꯁꯤꯗꯥꯏ ꯑꯗꯣꯝꯗ ꯃꯣꯡꯁꯣꯡ ꯂꯩꯔꯤꯕ ꯑꯗꯣꯝꯗ ꯆꯪꯈ꯭ꯔꯤ ꯑꯃꯔꯣꯝꯗꯅ ꯀꯝꯗꯧꯔꯤ ꯇꯣꯂꯦꯟ ꯑꯃꯗꯤ ꯃꯍꯥꯛꯀꯤ ꯑꯣꯖꯥ ꯁꯅꯥꯖꯥꯎꯕꯗꯨ ꯋꯥꯔꯤ ꯀꯌꯥꯁꯨ ꯇꯥꯟꯅꯔꯤ ꯏꯃꯨꯡ ꯑꯗꯨꯗ ꯂꯩꯔꯤ ꯉꯁꯤꯁꯨ ꯇꯣꯂꯦꯟ ꯑꯁꯤ ꯅꯨꯃꯤꯗꯥꯡ ꯋꯥꯏꯔꯝ ꯑꯣꯏꯁꯤꯜꯂꯛꯇ꯭ꯔꯤꯉꯩꯗ ꯆꯥꯡꯌꯦꯡ ꯑꯃ ꯇꯧꯅꯕꯒꯤꯗꯃꯛ ꯍꯣꯠꯅꯖꯔꯝꯃꯤ ꯃꯍꯥꯛꯀꯤ ꯑꯣꯖꯥ ꯁꯅꯥꯖꯥꯎꯕꯁꯤꯅꯗꯤ ꯀꯔꯤꯃꯠꯇ ꯇꯧꯗꯅꯕꯒꯤꯗꯃꯛ ꯃꯄꯥꯜ ꯊꯣꯛꯇꯅꯕꯒꯤꯗꯃꯛ ꯀꯟꯅ ꯍꯥꯏꯖꯔꯝꯃꯤ ꯑꯗꯨꯕꯨ ꯇꯣꯂꯦꯟꯅ ꯌꯥꯔꯝꯗꯦ ꯁꯤꯔꯕꯁꯨ ꯁꯤ ꯊꯋꯥꯏ ꯃꯤꯔꯦꯜ ꯑꯅꯤ ꯑꯁꯤ ꯑꯃꯨꯛꯇꯪꯗꯤ ꯇꯥꯏꯕ ꯉꯝꯕ ꯍꯥꯏꯕꯁꯤꯅꯤ ꯃꯍꯥꯛꯀꯤ ꯈꯣꯡꯐꯝ ꯑꯗꯨ ꯇꯣꯂꯦꯟꯒꯤ ꯇꯣꯂꯦꯟꯅ ꯑꯣꯖꯥ ꯑꯩ ꯉꯁꯤꯅ ꯑꯔꯣꯏꯕ ꯑꯣꯏꯔꯕꯁꯤ ꯑꯣꯏꯖꯔꯒꯦ ꯌꯨꯝ ꯑꯁꯤꯒꯤ ꯑꯀꯣꯏꯕꯗ ꯂꯩꯔꯤꯕ ꯃꯌꯥꯝ ꯑꯁꯤ ꯑꯩꯅ ꯌꯦꯡꯗ꯭ꯔꯕꯗꯤ ꯈꯨꯗꯣꯡꯊꯤꯕ ꯁꯣꯏꯗꯅꯃꯛꯀꯤ ꯇꯥꯔꯒꯅꯤ ꯑꯩꯁꯨ ꯌꯨꯝꯗ ꯍꯟꯅꯤꯡꯂꯛꯂꯤ ꯏꯃꯥ ꯏꯄꯥ ꯑꯃꯗꯤ ꯑꯩꯒꯤ ꯅꯨꯄꯤ ꯑꯗꯣ ꯌꯥꯝꯅ ꯋꯥꯅ ꯂꯩꯔꯝꯂꯒꯅꯤ ꯑꯗꯨꯅ ꯑꯣꯖꯥ ꯅꯨꯡꯁꯥꯁꯨ ꯈꯔ ꯈꯔ ꯍꯥꯏꯔꯛꯂꯤ ꯑꯩ ꯍꯦꯛꯇꯃꯛ ꯊꯣꯛꯂꯒ ꯆꯥꯡꯌꯦꯡ ꯑꯁꯤ ꯇꯧꯔꯨꯕꯅ ꯐꯩ ꯀꯔꯤꯒꯨꯝꯕ ꯑꯩꯈꯣꯏꯅ ꯌꯨꯝ ꯑꯁꯤꯒꯤ ꯑꯀꯣꯏꯕꯗ ꯂꯩꯔꯤꯕ ꯂꯥꯏ ꯑꯁꯤꯕꯨ ꯀꯥꯏꯕ ꯉꯝꯗ꯭ꯔꯕꯗꯤ ꯅꯣꯡꯃ ꯅꯠꯇ꯭ꯔꯒ ꯅꯣꯡꯃꯗꯤ ꯑꯣꯖꯥꯒꯤ ꯌꯨꯝ ꯑꯁꯤꯗ ꯂꯩꯀꯥꯏꯒꯤ ꯃꯤ ꯑꯃꯠꯇ ꯑꯣꯏꯔꯕꯁꯨ ꯆꯪꯂꯛꯄ ꯌꯥꯏ ꯀꯔꯤꯒꯨꯝꯕ ꯂꯩꯀꯥꯏꯒꯤ ꯃꯤ ꯑꯗꯨꯅ ꯆꯪꯂꯛꯄ ꯇꯥꯔꯕꯗꯤ ꯈꯨꯗꯣꯡꯊꯤꯕ ꯄꯨꯝꯅꯃꯛꯁꯤ ꯃꯉꯣꯟꯗ ꯂꯣꯏꯅꯃꯛ ꯇꯥꯏꯁꯤꯟꯒꯗꯧꯔꯤꯕꯅꯤ ꯃꯔꯝ ꯑꯁꯤꯅ ꯑꯣꯖꯥ ꯄꯨꯝꯅꯃꯛ ꯌꯥꯏꯐꯕ ꯑꯣꯏꯅꯕꯒꯤꯗꯃꯛ ꯑꯩ ꯊꯣꯛꯆꯔꯒꯦ ꯑꯩꯒꯤ ꯆꯥꯡꯌꯦꯡ ꯑꯁꯤꯅ ꯃꯈꯣꯏꯕꯨ ꯁꯣꯏꯗꯅꯃꯛꯀꯤ ꯃꯥꯏꯊꯤꯕ ꯄꯤꯕ ꯉꯝꯒꯅꯤ ꯍꯥꯏꯕꯁꯤ ꯑꯩꯒꯤ ꯑꯆꯦꯠꯄ ꯊꯥꯖꯕꯅꯤ ꯑꯣꯖꯥꯁꯨ ꯑꯩꯉꯣꯟꯗ ꯊꯥꯖꯕ ꯊꯝꯕꯤꯌꯨ ꯃꯍꯥꯛꯀꯤ ꯑꯣꯖꯥ ꯁꯅꯥꯖꯥꯎꯕꯁꯤꯁꯨ ꯑꯁꯨꯛꯀꯤ ꯃꯇꯤꯛ ꯍꯩꯕ ꯃꯥꯏꯕ ꯑꯃꯅꯤ ꯑꯗꯨꯕꯨ ꯃꯍꯥꯛꯀꯤ ꯃꯁꯥꯗ ꯌꯦꯠꯂꯤꯕ ꯊꯋꯥꯏ ꯃꯤꯔꯦꯜ ꯑꯅꯤꯁꯤꯒꯤ ꯃꯇꯥꯡꯗ ꯃꯍꯥꯛ ꯑꯗꯨ ꯄꯥꯡꯒꯜ ꯁꯣꯟꯖꯤꯜꯂꯝꯃꯤ ꯄꯥꯡꯒꯜ ꯑꯃꯠꯇ ꯄꯨꯊꯣꯛꯄ ꯉꯝꯂꯝꯗꯦ ꯄꯥꯡꯒꯜ ꯁꯣꯟꯖꯤꯜꯂꯝꯃꯤ ꯃꯍꯥꯛꯀꯤ ꯃꯊꯧꯅꯥ ꯑꯃꯠꯇ ꯐꯨꯗꯣꯛꯄ ꯉꯝꯂꯝꯗꯦ ꯇꯣꯂꯦꯟ ꯑꯗꯨꯁꯨ ꯃꯍꯥꯛꯀꯤ ꯑꯣꯖꯥꯒꯤ ꯃꯐꯝꯗ ꯋꯥꯍꯩ ꯀꯌꯥ ꯁꯤꯟꯅꯔꯕ ꯃꯇꯨꯡ ꯃꯄꯥꯂꯥꯡꯗ ꯊꯣꯛꯂꯛꯏ ꯑꯗꯨꯒ ꯁꯨꯃꯥꯡ ꯃꯇꯣꯜꯗꯅꯤ ꯃꯍꯥꯛꯅ ꯂꯦꯞꯂꯤꯕꯗꯨ ꯅꯨꯡꯁꯥꯒ ꯍꯥꯏꯊꯔꯛꯄꯅꯤ ꯎꯔꯨꯝ ꯈꯔ ꯈꯔ ꯂꯥꯡꯉꯛꯂꯤ ꯃꯇꯝꯁꯤꯁꯨ ꯂꯩꯀꯥꯏ ꯈꯣꯜ ꯑꯁꯤꯗ ꯃꯤ ꯂꯥꯡꯕꯒꯤ ꯃꯤꯁꯤꯛ ꯃꯤꯔꯥꯎꯈꯣꯜꯒꯤ ꯃꯈꯣꯜꯁꯨ ꯑꯃꯠꯇ ꯇꯥꯗꯕ ꯇꯟꯖꯥ ꯑꯃ ꯑꯣꯏꯔꯝꯃꯤ ꯑꯀꯣꯏꯕꯗ ꯇꯣꯂꯦꯟ ꯑꯗꯨ ꯀꯣꯏꯅ ꯀꯣꯏꯅ ꯌꯦꯡꯉꯛꯏ ꯃꯁꯤꯜꯗꯁꯨ ꯃꯍꯥꯛꯅ ꯈꯪꯖꯕ ꯂꯩꯋꯥ ꯑꯃꯗꯤ ꯁꯣꯟꯖꯔꯤ ꯃꯍꯥꯛꯀꯤ ꯃꯃꯤꯠꯇ ꯃꯁꯦꯟ ꯃꯅꯥꯡ ꯑꯣꯏꯅ ꯎꯔꯤ ꯃꯍꯥꯛꯀꯤ ꯑꯣꯖꯥ ꯁꯅꯥꯖꯥꯎꯕꯁꯤꯒꯤ ꯌꯨꯝꯒꯤ ꯃꯈꯥꯔꯣꯝ ꯊꯪꯕ ꯏꯪꯈꯣꯜꯒꯤ ꯆꯨꯊꯦꯛ ꯑꯗꯣꯝꯗ ꯆꯥꯎꯔꯕ ꯎꯖꯥꯎ ꯑꯃ ꯍꯧꯔꯤꯕꯗꯣ ꯃꯗꯨꯒꯤ ꯃꯇꯣꯜꯗ ꯊꯋꯥꯏ ꯃꯤꯔꯦꯜ ꯑꯅꯤ ꯑꯗꯨ ꯈꯝꯕ꯭ꯔꯥꯡꯅꯅ ꯇꯣꯡꯉꯒ ꯂꯩꯔꯤꯕꯗꯨ ꯎꯔꯝꯃꯤ ꯑꯣ ꯅꯈꯣꯏ ꯑꯅꯤꯗꯤ ꯑꯗꯨꯗ ꯇꯣꯡꯂꯤꯕ ꯑꯣꯏꯔꯦꯀꯣ ꯂꯥꯎ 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 ꯑꯩꯒꯤ ꯏꯅꯥꯛꯇ ꯂꯥꯎ ꯉꯁꯤꯗꯤ ꯅꯈꯣꯏꯒꯤ ꯋꯥꯔꯤ ꯆꯞ ꯆꯥꯕꯗꯣ ꯑꯩꯒ ꯉꯥꯡꯅꯒꯗꯕꯅꯤ ꯇꯣꯂꯦꯟꯅ ꯍꯟꯖꯤꯟ ꯍꯟꯖꯤꯟ ꯀꯧꯔꯛꯂꯕꯗ ꯎꯁꯥꯗꯨꯗ ꯈꯝꯕ꯭ꯔꯥꯡꯅꯅ ꯇꯣꯡꯂꯤꯕ ꯂꯥꯏꯉꯝ ꯑꯃꯗꯤ ꯃꯔꯊꯥꯒꯤ ꯊꯋꯥꯏ ꯃꯤꯔꯦꯜ ꯑꯅꯤ ꯑꯗꯣ ꯇꯣꯂꯦꯟꯒꯤ ꯃꯃꯥꯡ ꯇꯝꯅ ꯅꯨꯡꯁꯤꯠꯀꯤ ꯃꯃꯥꯡ ꯊꯥꯅ ꯄꯥꯏꯁꯤꯜꯂꯛꯑꯝꯃꯤ ꯇꯣꯂꯦꯟꯅ ꯃꯈꯣꯏ ꯑꯅꯤꯕꯨ ꯌꯦꯡ ꯑꯁꯨꯝꯅ ꯑꯔꯣꯏꯕ ꯑꯣꯏꯅ ꯉꯁꯤꯒꯤ ꯅꯨꯃꯤꯠꯁꯤꯗ ꯑꯩꯅ ꯅꯈꯣꯏꯕꯨ ꯇꯥꯏꯔꯒꯗꯕꯅꯤ ꯅꯈꯣꯏꯒꯤ ꯑꯄꯥꯝꯕ ꯑꯃꯇꯪꯗꯤ ꯍꯥꯏꯌꯨ ꯑꯩꯅ ꯌꯥꯗꯕ ꯄꯣꯠ ꯑꯗꯨꯗꯤ ꯑꯃꯨꯛ ꯍꯟꯅ ꯍꯥꯏꯔꯛꯀꯅꯨ ꯀꯔꯤꯒꯨꯝꯕ ꯅꯈꯣꯏꯅ ꯅꯅꯝ ꯀꯜꯂꯕꯗꯤ ꯑꯩ ꯀꯅꯥꯅꯣ ꯍꯥꯏꯕꯗꯨ ꯅꯈꯣꯏ ꯑꯅꯤ ꯃꯁꯛ ꯃꯨꯟꯅ ꯈꯪꯕ ꯇꯥꯕꯅꯤ ꯊꯋꯥꯏ ꯃꯤꯔꯦꯜ ꯑꯅꯤ ꯑꯗꯨꯗꯤ ꯇꯣꯂꯦꯟꯒꯤ ꯃꯁꯥꯗ ꯂꯥꯏ ꯆꯪꯗꯕ ꯑꯃꯗꯤ ꯂꯥꯏꯒꯤ ꯄꯣꯠꯂꯝ ꯀꯔꯤꯃꯠꯇ ꯌꯥꯎꯗꯨꯅ ꯊꯣꯛꯂꯛꯄꯁꯤꯗ ꯃꯈꯣꯏ ꯑꯗꯨꯗꯤ ꯀꯔꯦꯝ ꯀꯊꯥꯏꯅꯕꯒꯤ ꯃꯑꯣꯡꯗ ꯇꯣꯂꯦꯟꯅ ꯃꯃꯤꯠ ꯈꯥꯅ ꯌꯦꯡꯉꯤ ꯃꯇꯤꯜ ꯑꯗꯨꯁꯨ ꯀꯨꯠ ꯀꯨꯠ ꯎꯠꯂꯤ ꯑꯗꯨꯒ ꯃꯔꯊꯥꯒꯤ ꯊꯋꯥꯏ ꯃꯤꯔꯦꯜꯅ ꯑꯁꯨꯝꯅ ꯍꯥꯏꯔꯛꯏ ꯀꯔꯤ ꯍꯥꯏꯕ ꯅꯪꯒꯨꯝꯕꯅ ꯑꯩꯈꯣꯏꯗ ꯃꯨꯛꯄ ꯌꯥꯕ꯭ꯔꯥ ꯑꯩꯈꯣꯏꯁꯤ ꯀꯅꯥꯅꯣ ꯈꯪꯕ꯭ꯔꯥ ꯅꯪꯅ ꯑꯩꯈꯣꯏ ꯑꯁꯤꯕꯨ ꯍꯦꯛ ꯊꯑꯣꯏꯕꯤꯗ꯭ꯔꯕ ꯅꯍꯥꯛꯀꯤ ꯅꯆꯥ ꯄꯣꯛꯂꯛꯀꯗꯕꯗꯣ ꯁꯤꯅ ꯄꯣꯛꯄ ꯍꯥꯏꯕꯁꯤ ꯁꯣꯏꯗ꯭ꯔꯕꯅꯤ ꯃꯍꯥꯛꯀꯤ ꯃꯔꯥꯏꯕꯛꯇ ꯇꯝꯈ꯭ꯔꯕꯅꯤ ꯀꯔꯤꯒꯨꯝꯕ ꯅꯍꯥꯛꯀꯤ ꯑꯣꯖꯥ ꯑꯁꯤ ꯑꯩꯈꯣꯏ ꯑꯅꯤꯒꯤ ꯃꯐꯝꯗ ꯁꯤꯟꯅꯔꯕꯗꯤ ꯅꯆꯥꯁꯨ ꯍꯤꯡꯅ ꯄꯣꯛꯂꯒꯅꯤ ꯑꯗꯨꯒꯤꯁꯨ ꯃꯊꯛꯇ ꯅꯈꯣꯏ ꯅꯇꯩ ꯅꯅꯥꯎꯗꯣ ꯅꯨꯡꯉꯥꯏ ꯌꯥꯏꯐꯅ ꯂꯩꯒꯗꯧꯔꯤꯕꯅꯤ ꯑꯗꯨꯕꯨ ꯅꯍꯥꯛꯅ ꯅꯅꯝ ꯀꯜꯂꯕꯗꯤ ꯃꯐꯝ ꯑꯁꯤꯃꯛꯇꯗ ꯅꯍꯥꯛ ꯑꯃꯗꯤ ꯅꯍꯥꯛꯀꯤ ꯑꯣꯖꯥ ꯁꯅꯥꯖꯥꯎꯕꯒꯤ ꯊꯋꯥꯏ ꯃꯤꯔꯦꯜꯁꯤ ꯈꯪꯕ ꯊꯛꯇ ꯃꯥꯡꯒꯗꯕꯅꯤ ꯃꯁꯤꯃꯗꯤ ꯅꯍꯥꯛ ꯈꯪꯖꯤꯜꯂꯨ ꯇꯣꯂꯦꯟꯅ ꯑꯃꯨꯛ ꯍꯥꯏꯔꯛꯏ ꯀꯔꯤ ꯅꯈꯣꯏꯒꯤ ꯅꯥꯄꯜ ꯑꯁꯤ ꯍꯧꯖꯤꯛ ꯐꯥꯎꯕ ꯍꯣꯡꯗ꯭ꯔꯤꯕ ꯑꯩ ꯀꯅꯥꯅꯣ ꯍꯥꯏꯕꯁꯤ ꯅꯈꯣꯏ ꯈꯪꯗ꯭ꯔꯕ ꯃꯥꯜꯂꯤ ꯐꯩ
Nakoi ngasiki numita nari lairabadi aigi mangda lepaga damak layo lengduna layu ko masi lengba yaro thawai miril ani adusu tolen bu yengna khangna nu I aduga hoini nahang ngamjerabadi ai khoi ani yasi phajin mangam jabri yengo natragana ai khoi gi matik miyai se mangan mangam bri yengo ai khoi seloye ai khoi selo ashimno hai kya si hai thawai miril adu onsin naduna adumak no khedana lairi nipa adu wangang di tolena tawribaduda no krem hagrem naduna adumak lei nipa gi thawai miril adu tolen su nak yet adu yenga I masil da su la shona do liapanati amuk su sholaga lairi bani mahakti hana kari tawraga thawai mirila sibu laksini ni khayasi muna khalaga lai khrabani mahang ni yanglakpada uri sana jawba hoigi shumang matolsida polang khok ama phi phauduna ihangang lairibado madu tamna khonglei thuna perpek changsilai thawai mirila dudi no krem haigrem naduna adumak thawa sadun lairi tolen polang khok makhok ado makhol aniya duna tap launa pai masila dudasu lairon tiloko yamasu polang khok adu tamna shonjili thangna bami kokta tolena do thawai miril aniya duna onsin aduna nokliba mapa adu tam polang khoki seya duna sapu kana kantharak lami ashumna khalakpada napal yomlaba thawai miril aniya do makhoi gi masada chaina kholado fanglami malang da koi pai duna lairamba thawai miril ani mak ado polang kho asigi matik miyai ngamduna laima yaduda pok launa tarakli fatraba thawai miril khaibasidi malem laida khongda bangambanati adu polang kho asigi matik miyai na haugzikti matik miyai kalab makhoyani yado pungsam samli amata laitri mayai puma mangkhri thangna mikopta makhoi ani yado tolen bo yengna kanbiu khaidna law khongba haugzeri tolen se panthari hana yengludi makhoina hairibadu tadi polang khok aduna hanjin adumak thawai miril ani adu tamna laimai ga panana kalli makhoi ani mak ado lagi wayel leibana malem leidama sado polang khok na kalak labada singthaba horli matam sidani imungda thonglon sindun leiramba shana zawbado matam asiga singmlo mapalanga thoglei makhut aduda nga fanabagi lang adu supai I panthadi thawai mirilani aduna laimaya taduna leibado mahaki mamittasu mayek sengna uri mahangna puthorakliba lang aduna thawai miril ani aduna tariba mathak aduda pata lang langbugumna mafum adu tamna langa I ashumna tawbadagi haujikti thawai miril ani adu senpham leitri matek mayai samagi mathakta makhoi thawai miril adu malem leida patangi leibakta sangba tarami ashum tawna tolena polang kho asigi matek nagi mahaki oja sana zawbagi awaba kaya lairamba amadi mahaki naupuriba masagida sado matama simakteda pungko ko khirami tolen supan thadi thawai miril aniyado maliyam laida masapom nok thumna sangkhibaga makhong khongpak aduna makhoina sangkhiba mafum aduda suru naiduna masil duda laison kaya shu shonjilami ngaihaki matung mahaki waja aduna thangol maya samun dipal pan ma ama imungdagi puthorli makhoide amaiba masen oibana kari tawgani karama khongthang paikhatkani haibasi irai laina loinama khangnaba ngami wadi ngangnadi mahaki wajana puthorliba thangolado tolena pai aduga thawai miril anina sangkhiba mafum adu maktada lai ahum khak sanga singi aduga lai ahum adugi mayaida thabat ka I ashumna tawramlaga thang adugi makhok aduna laima aiduda ahum lak dang haina phujilamnaga adumak makhoi aniyado imung tamna sangkhri matik mayai lairaba thawai miril aniyado awaba kaya tahangedabagi asingba tanja ngaiduna lairiba aniyado irai laina tolena mahaki loksing sisinaraga adumak mikop asimagdeda maru fangna mangankhri masini loksingna samu phai haibado tolengi mafamna ngasidi thoklari mahaki oja sana jaw sungasi haraubugi panthai laikhiri makhoi aniyado mayai kada thariba fak aduda fammi mahaki oja sana jawbuna tolen buyeng ashumna haireklami nungaire debungo ngasidi nahaki ojagi matam pumnamakta wa aduna telak khuding maksi loina makokli kaya adu nungaire ba mikupno ibungo nahaki oja sibu mapok pibaga sak manari nahak aigi laman tonaba oyuko aina haibasini aigi laman tonaba oyo nahakna tawruba khudingmak afabada oyba oyuko ibungo sahi kayano aina thawdok asigidamak nangduna lakhiba
ꯑꯗꯨꯕꯨ ꯉꯁꯤꯗꯤ ꯑꯩꯒꯤ ꯏꯈꯨꯠꯃꯛꯅ ꯇꯝꯖꯈꯤꯕ ꯑꯩꯒꯤ ꯏꯁꯥ ꯑꯃꯅ ꯏꯔꯥꯏ ꯂꯥꯏꯅ ꯅꯝꯁꯤꯟꯕ ꯉꯝꯈꯤꯕꯀꯣ ꯑꯁꯨꯝꯅ ꯁꯅꯥꯖꯥꯎꯕꯅ ꯐꯖꯕ ꯋꯥꯍꯩ ꯋꯥꯇꯥ ꯀꯌꯥ ꯁꯤꯖꯤꯟꯅꯔꯕ ꯃꯇꯨꯡ ꯇꯣꯂꯦꯟ ꯑꯗꯨꯕꯨ ꯄꯨꯛꯅꯤꯡ ꯊꯧꯒꯠꯄꯤꯔꯝꯃꯤ ꯇꯣꯂꯦꯟꯁꯨ ꯋꯥ ꯉꯥꯡꯐꯝ ꯈꯪꯗꯦ ꯉꯥꯏꯍꯥꯛꯇꯤ ꯃꯁꯥꯗꯣ ꯁꯣꯔ ꯆꯥꯎꯅ ꯆꯥꯎꯅ ꯍꯣꯜꯂꯤꯕꯅꯤ ꯂꯥꯏꯒꯤ ꯊꯕꯛ ꯊꯧꯔꯝ ꯑꯃ ꯍꯦꯛ ꯇꯧꯈꯤꯕꯗ ꯇꯣꯂꯦꯟꯒꯤ ꯃꯁꯥ ꯑꯁꯤ ꯄꯣꯞ ꯇꯥꯕ ꯍꯥꯏꯕꯗꯨ ꯑꯗꯨꯃꯛ ꯑꯣꯏꯔꯤꯕꯅꯤ ꯍꯧꯖꯤꯛꯇꯤ ꯁꯅꯥꯖꯥꯎꯕ ꯑꯃꯗꯤ ꯇꯣꯂꯦꯟꯒꯤ ꯑꯋꯥꯕ ꯄꯨꯝꯕꯗꯨ ꯄꯨꯡꯀꯣꯛ ꯀꯣꯛꯈ꯭ꯔꯤ ꯃꯊꯪꯒꯤ ꯅꯨꯃꯤꯠꯇ ꯇꯣꯂꯦꯟꯁꯨ ꯃꯌꯨꯝꯗ ꯆꯠꯂꯒꯦ ꯍꯥꯏꯗꯨꯅ ꯃꯍꯥꯛꯀꯤ ꯑꯣꯖꯥꯒꯤ ꯃꯐꯝꯗ ꯄꯨꯡꯃꯦꯟ ꯄꯥꯎꯃꯤꯟꯅꯖꯔꯝꯃꯤ ꯃꯇꯝꯗꯤ ꯍꯧꯖꯤꯟꯈꯤꯕꯅ ꯍꯧꯖꯤꯛꯇꯤ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯑꯗꯨ ꯌꯧꯁꯤꯜꯂꯛꯂꯤ ꯑꯃꯔꯣꯝꯗꯅ ꯀꯝꯗꯧꯔꯤ ꯇꯝꯌꯥꯊꯦꯜ ꯈꯨꯜꯗꯅꯤ ꯀꯥꯔꯣꯡ ꯑꯗꯨꯁꯨ ꯅꯨꯃꯤꯗꯥꯡ ꯋꯥꯏꯔꯝꯒꯤ ꯂꯥꯏ ꯈꯣꯏꯔꯝꯅꯕꯒꯤꯗꯃꯛ ꯊꯥꯏꯃꯩꯒꯤ ꯃꯌꯨꯝꯇꯪ ꯃꯁꯥꯅ ꯈꯪꯅ ꯑꯗꯨꯃꯛ ꯂꯥꯛꯆꯔꯝꯃꯤ ꯊꯥꯏꯃꯩ ꯃꯂꯤꯌꯥ ꯂꯥꯡꯒꯝ ꯑꯃꯗꯤ ꯀꯣꯔꯩꯒꯤ ꯏꯃꯨꯡ ꯃꯅꯨꯡ ꯑꯗꯨ ꯃꯍꯥꯛꯅ ꯐꯛ ꯍꯦꯞꯇꯨꯅ ꯂꯩꯔꯤꯕ ꯃꯅꯥꯛ ꯑꯗꯨꯗ ꯏꯀꯣꯏ ꯀꯣꯏꯅ ꯐꯝꯃꯤ ꯃꯌꯥꯏ ꯀꯥꯗꯅꯤ ꯍꯧꯖꯤꯛ ꯂꯩꯔꯤꯕꯁꯤ ꯀꯥꯔꯣꯡ ꯂꯥꯛꯂꯕꯗ ꯃꯈꯣꯏꯁꯤꯡ ꯑꯗꯨꯁꯨ ꯃꯥꯏꯊꯣꯡ ꯑꯗꯨꯗ ꯍꯔꯥꯎꯖꯕꯒꯤ ꯃꯃꯤ ꯑꯃꯗꯤ ꯇꯥꯔꯝꯃꯤ ꯀꯥꯔꯣꯡꯅ ꯃꯌꯥꯝ ꯑꯩ ꯍꯧꯖꯤꯛꯃꯛ ꯀꯣꯔꯩꯒꯤ ꯃꯁꯥꯗ ꯌꯦꯠꯂꯤꯕꯁꯤ ꯈꯥꯏꯗꯣꯛꯅꯕꯒꯤꯗꯃꯛ ꯂꯥꯛꯂꯕꯅꯤ ꯃꯌꯥꯝ ꯑꯩꯅ ꯂꯥꯏ ꯈꯣꯏꯔꯝꯕꯗ ꯅꯈꯣꯏ ꯀꯅꯥꯃꯠꯇ ꯊꯣꯛꯂꯛꯄ ꯌꯥꯔꯣꯏ ꯁꯨꯞꯅꯇꯪꯒꯤ ꯏꯕꯨꯡꯉꯣ ꯂꯥꯡꯒꯝ ꯑꯁꯤꯗꯤ ꯑꯩꯒ ꯂꯣꯏꯅꯔꯒ ꯂꯩꯒꯗꯕꯅꯤ ꯏꯕꯨꯡꯉꯣ ꯂꯥꯛꯑꯣ ꯊꯣꯛꯑꯁꯤ ꯂꯥꯏ ꯈꯣꯏꯔꯝꯅꯕ ꯄꯣꯠꯁꯦ ꯑꯗꯨꯗꯤ ꯑꯩꯅ ꯁꯨꯅꯃꯛ ꯄꯨꯔꯛꯂꯕꯅꯤ ꯅꯃꯤꯠꯅ ꯅꯥꯁꯤꯡꯒꯗꯕꯅꯤꯀꯣ ꯆꯦꯛꯃꯨꯛ ꯂꯥꯎꯔꯛꯄꯗ ꯍꯟꯅ ꯌꯦꯡꯕ ꯌꯥꯗꯦ ꯑꯀꯤꯕ ꯀꯌꯥ ꯄꯤꯔꯛꯂꯕꯁꯨ ꯈꯪꯁꯤꯟꯅꯗꯕ ꯎꯁꯟꯅꯗꯕ ꯁꯥꯗꯨꯅ ꯂꯩꯒꯗꯕꯅꯤ ꯑꯁꯨꯝꯅ ꯃꯈꯣꯏ ꯑꯅꯤ ꯑꯗꯨ ꯋꯥꯍꯩ ꯀꯌꯥ ꯄꯨꯛꯃꯦꯟ ꯄꯥꯎꯃꯤꯟꯅꯔꯕ ꯃꯇꯨꯡ ꯃꯂꯤꯌꯥ ꯈꯣꯏꯒꯤ ꯃꯈꯥ ꯊꯪꯕ ꯌꯦꯅꯈꯥ ꯑꯗꯣꯝꯗ ꯂꯥꯛꯑꯝꯃꯤ ꯌꯥꯡꯀꯣꯛ ꯑꯃꯗ ꯂꯥꯏꯒꯤ ꯄꯣꯠꯂꯝ ꯑꯗꯨꯁꯨ ꯊꯦꯟꯗꯨꯅ ꯄꯨꯊꯣꯔꯛꯂꯤꯕꯅꯤ ꯃꯝꯅꯒ ꯃꯝꯕꯅꯤ ꯌꯦꯅꯈꯥꯗꯨꯁꯨ ꯄꯨꯡꯃꯝ ꯃꯝꯃꯤ ꯑꯗꯨꯕꯨ ꯃꯈꯣꯏꯅ ꯄꯨꯊꯣꯔꯛꯂꯤꯕ ꯂꯦꯇꯔꯟꯒꯤ ꯃꯉꯥꯜ ꯑꯗꯨꯅ ꯈꯔ ꯃꯈꯩꯗꯤ ꯉꯥꯟꯖꯔꯝꯃꯤ ꯍꯧꯖꯤꯛꯇꯤ ꯀꯥꯔꯣꯡ ꯑꯗꯨ ꯅꯤꯡꯈꯥꯡ ꯐꯝꯈ꯭ꯔꯤ ꯑꯗꯨꯒ ꯂꯥꯏ ꯑꯣꯛꯅꯔꯤꯕꯗꯨ ꯇꯥꯏꯅꯕꯒꯤꯗꯃꯛ ꯍꯣꯠꯅꯔꯝꯃꯤ ꯃꯍꯥꯛꯀꯤ ꯃꯅꯥꯛꯇꯅ ꯂꯥꯔꯉꯝ ꯑꯗꯨꯁꯨ ꯃꯃꯤꯠ ꯎꯏꯁꯤꯜꯂꯒ ꯐꯝꯃꯒ ꯂꯩꯔꯤ ꯀꯥꯔꯣꯡꯒꯤ ꯃꯆꯤꯜꯗ ꯂꯥꯏꯁꯣꯟ ꯇꯤꯟꯁꯣꯟ ꯀꯌꯥꯁꯨ ꯁꯣꯟꯕ ꯍꯧꯔꯛꯂꯝꯃꯤ ꯑꯁꯨꯝꯅ ꯇꯧꯔꯛꯂꯕꯗ ꯅꯨꯃꯤꯗꯥꯡ ꯋꯥꯏꯔꯝꯒꯤ ꯃꯇꯝ ꯑꯣꯏꯕꯅꯤ ꯌꯨꯝ ꯑꯁꯤꯒꯤ ꯑꯀꯣꯏꯕꯗ ꯃꯈꯣꯜ ꯊꯣꯛꯅ ꯅꯨꯡꯁꯤꯠ ꯀꯌꯥꯁꯨ ꯂꯤꯔꯤ ꯂꯤꯔꯤ ꯁꯤꯜꯂꯛꯂꯤ ꯑꯗꯨꯕꯨ ꯃꯈꯣꯏ ꯑꯅꯤ ꯑꯗꯨ ꯃꯤꯠ ꯄꯥꯡꯗꯦ ꯇꯁꯦꯡꯅꯃꯛꯇꯤ ꯂꯥꯔꯉꯝ ꯑꯗꯨꯗꯤ ꯃꯁꯥꯗ ꯑꯀꯤꯕꯅ ꯂꯣꯏꯅꯗꯨꯅ ꯂꯩꯔꯤꯕꯅꯤ ꯑꯗꯨꯕꯨ ꯀꯔꯤꯁꯨ ꯊꯣꯏꯗꯣꯛꯄ ꯊꯣꯛꯂꯣꯏ ꯈꯟ ꯃꯍꯥꯛꯀꯤ ꯃꯅꯥꯛꯇ ꯀꯥꯔꯣꯡ ꯂꯩꯔꯤꯕꯅꯤ ꯈꯟ ꯃꯃꯤꯠ ꯎꯏꯁꯤꯟꯗꯨꯅ ꯑꯗꯨꯃꯛ ꯃꯁꯥꯗ ꯑꯀꯤꯕ ꯑꯃꯒ ꯂꯣꯏꯅꯅ ꯂꯩꯔꯝꯃꯤ ꯃꯇꯝꯁꯤꯗꯅꯤ ꯂꯥꯔꯉꯝꯒꯤ ꯍꯦꯛ ꯅꯥꯀꯜ ꯑꯁꯤꯗ ꯀꯅꯥꯒꯨꯝꯕ ꯑꯃ ꯐꯝꯊꯈꯤꯕꯒꯤ ꯁꯃꯤꯠ ꯑꯃ ꯐꯪꯂꯛꯏ ꯂꯥꯔꯉꯝ ꯑꯗꯨꯁꯨ ꯃꯃꯤꯠ ꯄꯥꯡꯒꯦ ꯍꯥꯏꯗꯨꯅ ꯇꯧꯏ ꯑꯗꯨꯕꯨ ꯊꯪꯅꯕ ꯃꯤꯀꯨꯞꯇ ꯃꯁꯥꯗꯣ ꯑꯀꯤꯕꯅ ꯍꯦꯟꯃꯟꯈꯤꯕꯅ ꯃꯃꯤꯠ ꯑꯗꯨ ꯄꯥꯡꯕ ꯉꯝꯂꯝꯗꯦ ꯀꯅꯥꯒꯨꯝꯕ ꯑꯃꯅ ꯈꯧꯗꯦ ꯑꯃꯒꯨꯝ ꯀꯔꯤꯒꯨꯝꯕ ꯃꯈꯣꯜ ꯑꯃꯗꯤ ꯇꯥꯔꯛꯏ ꯃꯗꯨ ꯄꯨꯝꯅꯃꯛ ꯑꯗꯨ ꯀꯥꯔꯣꯡꯁꯨ ꯈꯪꯏ ꯑꯗꯨ ꯃꯍꯥꯛꯅ ꯁꯣꯜꯂꯤꯕ ꯂꯥꯏꯁꯣꯟ ꯇꯤꯟꯁꯣꯟ ꯀꯌꯥ ꯑꯗꯨ ꯂꯦꯞꯄ ꯂꯩꯇꯅ ꯑꯗꯨꯃꯛ ꯁꯣꯜꯂꯤ ꯃꯤꯀꯨꯞ ꯑꯁꯤꯃꯛꯇꯗꯅꯤ ꯃꯍꯥꯛꯀꯤ ꯃꯅꯥꯛꯇ ꯐꯝꯂꯤꯕꯗꯨ ꯑꯇꯩ ꯀꯅꯥ ꯑꯣꯏꯔꯝꯗ꯭ꯔꯤ ꯏꯃꯨꯡꯗ ꯌꯦꯇꯥꯗꯨꯅ ꯂꯩꯔꯤꯕ ꯀꯣꯔꯩꯒꯤ ꯈꯣꯟꯖꯦꯜꯗ ꯑꯁꯨꯝꯅ ꯀꯧꯔꯛꯑꯝꯃꯤ ꯂꯥꯔꯉꯝꯕꯨ ꯌꯦꯡꯅ ꯂꯥꯔꯉꯝ ꯂꯥꯔꯉꯝ ꯆꯠꯂꯁꯤ ꯂꯥꯛꯑꯣ ꯅꯍꯥꯛꯀꯤ ꯅꯅꯥꯛꯇ ꯐꯝꯂꯤꯕ ꯑꯃꯥꯏꯕ ꯁꯥꯔꯤꯕꯁꯤ ꯈ꯭ꯋꯥꯏꯗꯒꯤ ꯐꯠꯇꯕ ꯃꯤꯅꯤ ꯅꯍꯥꯛ ꯃꯍꯥꯛꯀ ꯂꯩꯃꯤꯟꯅꯔꯕꯗꯤ ꯉꯁꯤ ꯑꯁꯤꯃꯛꯇꯗ ꯅꯍꯥꯛ ꯁꯣꯏꯗꯅ ꯁꯤꯕ ꯇꯥꯔꯤ ꯂꯥꯛꯑꯣ ꯑꯩꯈꯣꯏ ꯑꯅꯤ ꯆꯠꯂꯁꯤ ꯏꯃꯨꯡꯗ ꯆꯪꯉꯁꯤ ꯏꯃꯨꯡꯗ ꯆꯪꯕ ꯇꯜꯂꯕꯁꯨ ꯃꯅꯤꯡꯗ ꯂꯩꯔꯣꯁꯤ ꯂꯥꯛꯑꯣ ꯂꯥꯛꯑꯣ ꯑꯁꯤ ꯍꯥꯏꯗꯨꯅ ꯍꯟꯖꯤꯟ ꯍꯟꯖꯤꯟ ꯍꯥꯏꯔꯛꯏ ꯀꯔꯤꯒꯨꯝꯕꯗ ꯂꯥꯔꯉꯝ ꯑꯗꯨ ꯋꯥꯈꯜ ꯆꯣꯏꯊꯣꯛꯄꯒꯨꯝ ꯇꯧꯏ ꯑꯗꯨꯒ ꯀꯔꯤꯒꯨꯝꯕꯗ ꯃꯍꯥꯛꯀꯤ ꯃꯅꯥꯛꯇ ꯂꯩꯔꯤꯕꯁꯤ ꯀꯣꯔꯩ ꯅꯠꯇꯦ ꯍꯥꯏꯗꯨꯅ ꯈꯜꯂꯛꯄꯁꯨ ꯌꯥꯎꯏ ꯋꯥ ꯉꯥꯡꯗꯦ ꯃꯃꯤꯠꯁꯨ ꯄꯥꯡꯗꯦ ꯃꯁꯥꯗꯨ ꯊꯛ ꯊꯛ ꯅꯤꯛꯂꯒ ꯑꯗꯨꯃꯛ ꯂꯩꯔꯝꯃꯤ ꯃꯇꯝ ꯑꯁꯤꯗꯅꯤ ꯀꯥꯔꯣꯡꯒꯤ ꯃꯃꯥꯡꯗ ꯌꯥꯡꯀꯣꯛꯇ ꯊꯦꯟꯗꯨꯅ ꯊꯝꯂꯤꯕ ꯂꯥꯏꯒꯤ ꯄꯣꯠꯆꯩꯗꯣ ꯈꯪꯍꯧꯗꯅ ꯌꯥꯡꯀꯣꯛ ꯑꯗꯨ ꯐꯠ ꯂꯥꯎꯅ ꯄꯥꯏꯈꯠꯂꯛꯂꯤ ꯑꯗꯨꯒ ꯌꯥꯡꯀꯣꯛ ꯑꯗꯨꯒꯤ ꯃꯊꯛꯇ ꯍꯥꯞꯂꯤꯕ ꯄꯣꯠꯆꯩ ꯃꯌꯥꯝ ꯑꯗꯨ ꯌꯥꯡꯀꯣꯛ ꯑꯗꯨ ꯐꯠ ꯂꯥꯎꯅ ꯃꯊꯟꯇ ꯎꯞꯆꯤꯟꯖꯔꯒ ꯄꯣꯠꯆꯩꯁꯤꯡ ꯑꯗꯨ ꯂꯩꯃꯥꯏꯗ ꯏꯆꯥꯏ ꯆꯥꯏꯅ ꯂꯣꯏꯅꯃꯛ ꯍꯩꯗꯣꯛꯈꯤꯔꯝꯃꯤ ꯃꯗꯨ ꯐꯥꯎꯕ ꯀꯥꯔꯣꯡ ꯑꯗꯨ ꯃꯃꯤꯠ ꯄꯥꯡꯊꯣꯔꯛꯇꯦ ꯂꯥꯔꯉꯝ ꯑꯗꯨꯗꯤ ꯈꯪꯄ꯭ꯔꯦꯛ ꯈꯪꯅ ꯃꯃꯤꯠ ꯑꯗꯨ ꯐꯠ ꯂꯥꯎꯅ ꯄꯥꯡꯊꯣꯛꯂꯨꯔꯤ ꯃꯃꯤꯠ ꯄꯥꯡꯂꯛꯄꯗꯅꯤ ꯃꯍꯥꯛꯀꯤ ꯃꯃꯥꯡꯃꯛꯇꯗ ꯁꯞꯇꯤꯡ ꯇꯤꯡꯅ ꯃꯁꯛ ꯃꯁꯥ ꯀꯔꯤꯃꯠꯇ ꯂꯥꯛꯁꯤꯟꯕ ꯉꯝꯗꯕ ꯃꯨꯁꯤꯟ ꯃꯨꯕ ꯑꯃ ꯈꯣꯡꯒ꯭ꯔꯥꯏ ꯆꯟꯅ ꯐꯝꯃꯒ ꯂꯩꯔꯝꯂꯤꯕꯗꯨ ꯃꯗꯨ ꯎꯔꯤ ꯃꯃꯤꯠ ꯑꯗꯨ ꯄꯥꯡꯂꯕꯅꯤꯅ ꯎꯁꯟꯕꯁꯨ ꯑꯃꯨꯛ ꯉꯝꯗꯒꯨꯝ ꯇꯧ ꯃꯍꯥꯛꯀꯤ ꯅꯥꯀꯜꯗ ꯐꯝꯂꯤꯕ ꯀꯥꯔꯣꯡꯗ ꯑꯃꯨꯛ ꯌꯦꯡꯉꯤ ꯀꯥꯔꯣꯡꯗꯤ ꯍꯥꯟꯅꯒꯨꯝꯅ ꯑꯗꯨꯃꯛ ꯃꯆꯤꯜꯗ ꯂꯩꯔꯣꯜꯁꯨꯟ ꯃꯁꯤ ꯂꯦꯡꯗꯅ ꯐꯝꯃꯒ ꯂꯩꯔꯤ ꯑꯃꯨꯛꯁꯨ ꯃꯃꯤꯠ ꯑꯗꯨ ꯎꯏꯁꯟꯈ꯭ꯔꯤ ꯂꯥꯔꯉꯝ ꯑꯗꯨ ꯍꯟꯗꯛꯃꯨꯛꯇꯤ ꯃꯍꯥꯛꯅ ꯎꯈꯤꯕꯗꯣ ꯃꯃꯤꯠ ꯎꯏꯁꯜꯂꯕꯁꯨ ꯃꯤꯠꯃꯥꯡꯗ ꯂꯩꯕꯒꯨꯝꯅ ꯑꯗꯨꯃꯛ ꯇꯁꯦꯡꯅ ꯎꯔꯝꯃꯤ ꯃꯁꯥꯗꯨ ꯅꯤꯛꯄ ꯍꯦꯟꯒꯠꯂꯛꯏ ꯃꯇꯝꯁꯤꯗꯅꯤ ꯂꯥꯔꯉꯝꯒꯤ ꯃꯊꯕꯥꯛꯇ ꯀꯅꯥꯒꯨꯝꯕ ꯑꯃꯅ ꯃꯍꯥꯛꯀꯤ ꯃꯃꯥꯡ ꯑꯗꯣꯝꯗꯒꯤ
khongpak na kan kauri i lang amado mamiti pangdi masa adu di karong na laiba jaga adom dagi phana sang na pakhore i karong adu lairol solambado sap lepi mamit ushelaga ashum na laur i larngam masi leng bayadi nahang na turi bada masi leng na adumak layo namit pangthorakano aine tawri basi loidri fawadi na khangdabani saina kaya fanglabashu ashum na haraga karong adu makha ta na mahang na solam liba laishun tenjon kaya adu sonthara i matam sidi imung nana kamdauri phakta yata aduna leiba korai gi masado thektok pa sing thekpa kaya se hori i miyoi kaya na namlabasu kana matana namnaba ngamnamdi masado thangtek thekala i mayam sangdana mahak to fana bagi hotna bada awaba ama oirami nupi sing adu siyauri nupa khara aduna ngamdabadagi makhong makot phaba yawi makot adu singduna 택시 리버도 징택 리버도 파나버기다 막 혼나람이 가리곰바다 마실 마레야드수 파이덱버금 징택버금 다우락람미 마민 아두나 이라옥라옥나 무신무나 빵이 마파드라 이리바 가롱아드수 이몽다 따우리바 뿜나막도 우리바니 캉리바니 마민 아두디 빵디 시에나 우실라가 마항나 소리바 라이슐라도 로시나버기다 막 마카타나 뿡닝상나 손타라아미 마탐시다니 말리아 허기 소망아돔다기 mahaki mayum na lehaubi simlagi khonjelda karong ado mahang no khairamli belayasi khai na bagi damak lakaw khora ami tabro ai la i isanu pido masangam dadana kana lehauri lao chalasi migi na lobro ai khoigi na lobro lao aina saurabadi ipam sasa kisani wai kya sya hairakpada karong ado mahang na solamli bado sap lepi mama yado mahaki no pigi khonjel taiba maika yadom dalai thore i mamiti pangdi mahang karigumba mamin ase hek pang nobada ngasadigi mahang na tawri basi ariyamada loina magtaragani madu khaktenati larngama madi magi punsi ase khangu thakta mikup asimakteda mang magyan lairibani karongna mahaki nupigi khonjel tari maika yadomda ashumna lauri e lauk thibi nahak kanano khaibai khangi nahak aigi nupi nati khaibasi karigino nahang saktam kaya langduna aina lai khoiram liwasi khaina honariba nahang na fana tawrawasi ngasigi numidang sida nangi aroiba khaibado aina salagadabani layu masi lengna layu aina kaidorpa ngamgi khaibado yengba taredana sauna ba yoklaga mapu onsilaga sai haiba kayado nanga sakmanari ai kanano khaiba masak khangjadaba wahai kyasi hai karongado mahang nga sadi soliba laison tensun kayado makha chatharaga amuk sola i ngai haki matung ado mak laisona do sonma loirabada karong ado mamin ado fatlaw na pangthorli laison sonma loi khrabani na mamit pangma yari mahaki mamangda khongrai sana musin muna ama famli bado mamin mangna uri madu ubada mahak ado aki do jungbudi amata pokti ningang famlamadagi karong ado phuk lawn hawala i aduga mahaki mamangna famliba sakta madobu yeng mahaki makhul aniyado lam thora i makhul asina karigumba mahaki mamangna laiba musin mugasi namduna fabangam labadi matama simakteda layasi yematik muyaisu manglagani amadi makhoida awaba taribasi khudak asimakteda loinamak fabangam lagani panthadi karong adasu fallawna songsilli musin mubudugi masado soknabagi damakta matama sidani ngasai makai tuduna laiba larngamado khangai khangjin kan laura ami mahaki masada kariguma saina kholama phangakpadagi laurakpani karong so hana yengni mahangna song silibasi lai aduda haujikti namkhri mahangna saidigi solibasi lai asi manakta kausilaga masi lengma ngamduna magidamak lai soladuni mahangna solibasi mahangna bu namlabadi irai laini hektamak singthokpa ngamlagani masi khangmana lai asi masi lengna magidamak mahaki manakta langna magidamak kauribani mikuba simakteda nahaki matik mayai puma manglagani haujikti nakhau pongna ngasai makai ngangkhibado kari shari aina sizinakhiba nahakna aigi mayokta lepa ngamlak abaniko asi haiduna karong makhuba aduna laimu adugi koktol aduda sapu kana laima yadda git namsilli ashumna mahanga masilda lairoswan namsilak abada sauna migumna lairamba musin muba layado laimai makhaduda adum paksankri aduga piktruk pikba musin muba nung masa makhak olak lami nung ado karong na tap lang na pai aduga gam thokri hani yengdi
ꯃꯁꯤꯜꯗꯁꯨ ꯀꯔꯤꯒꯨꯝꯕ ꯂꯧꯁꯤꯟꯐꯝ ꯈꯪꯗꯕ ꯋꯥꯍꯩ ꯀꯌꯥꯁꯨ ꯍꯥꯏ ꯍꯟꯅ ꯌꯦꯡꯗꯕꯤ ꯑꯗꯨꯃꯛ ꯊꯥꯏꯃꯒꯤ ꯊꯣꯡꯒꯥꯜ ꯇꯝꯅ ꯄ꯭ꯔꯞ ꯊꯣꯛꯈ꯭ꯔꯤ ꯉꯁꯥꯏ ꯃꯈꯩ ꯂꯣꯡꯈ꯭ꯔꯥꯛ ꯂꯣꯡꯅ ꯇꯥꯔꯤꯕ ꯂꯥꯔꯡ ꯑꯃꯗꯁꯨ ꯐꯨꯛ ꯂꯥꯎꯅ ꯍꯧꯒꯠꯂꯛꯂꯝꯃꯤ ꯍꯧꯖꯤꯛꯇꯤ ꯃꯁꯥꯗ ꯑꯀꯤꯕ ꯇꯣꯖꯨꯡꯕꯁꯨ ꯀꯔꯤ ꯑꯃꯠꯇ ꯄꯣꯛꯈꯤꯔꯤ ꯃꯍꯥꯛꯁꯨ ꯄꯔꯞ ꯏꯃꯨꯡ ꯇꯝꯅ ꯆꯪꯈ꯭ꯔꯤ ꯃꯍꯥꯛꯅ ꯆꯪꯂꯛꯄꯗ ꯑꯉꯛꯄꯒꯤ ꯃꯇꯧꯅꯤ ꯉꯁꯥꯏ ꯃꯈꯩ ꯐꯝ ꯁꯦꯟꯅꯗꯨꯅ ꯂꯩꯕ ꯀꯣꯔꯩ ꯑꯗꯣ ꯃꯁꯥ ꯀꯟꯅ ꯈꯣꯡꯒ꯭ꯔꯥꯏ ꯁꯦꯟꯅꯐꯝ ꯃꯌꯥꯝꯒ ꯋꯥꯔꯤ ꯋꯥꯇꯥꯏ ꯀꯌꯥ ꯁꯥꯟꯅꯗꯨꯅ ꯂꯩꯔꯝꯃꯤ ꯉꯥꯏꯍꯥꯛꯀꯤ ꯃꯇꯨꯡ ꯀꯣꯔꯩ ꯑꯁꯤ ꯃꯁꯥꯗꯨ ꯍꯥꯟꯅꯒꯨꯝꯅ ꯒ꯭ꯌꯥꯟ ꯇꯥꯔꯛꯂꯝꯃꯤ ꯃꯗꯨꯒꯤ ꯃꯇꯨꯡ ꯋꯥꯔꯤ ꯋꯥꯇꯥꯏ ꯀꯌꯥ ꯑꯁꯤ ꯁꯥꯟꯅꯔꯤꯕꯅꯤ ꯃꯈꯣꯏꯅ ꯀꯥꯔꯣꯡꯕꯨ ꯍꯪꯉꯤ ꯀꯥꯔꯣꯡꯅ ꯆꯠꯈꯤꯕꯗꯣ ꯃꯌꯦꯛ ꯁꯦꯡꯅ ꯂꯣꯏꯅꯃꯛ ꯂꯥꯔꯉꯝꯅ ꯇꯝꯂꯤ ꯃꯈꯣꯏꯁꯨ ꯆꯤꯡꯅꯔꯤ ꯀꯥꯔꯣꯡꯅ ꯆꯠꯈꯤꯕꯗꯣ ꯃꯇꯤꯛ ꯃꯌꯥꯏ ꯀꯜꯂꯕ ꯌꯨꯝ ꯑꯁꯤꯒꯤ ꯑꯀꯣꯏꯕꯗ ꯁꯥꯊꯣꯛꯇꯨꯅ ꯂꯩꯔꯤꯕ ꯂꯥꯏ ꯑꯗꯣ ꯂꯣꯏꯁꯤꯟꯅꯕꯒꯤꯗꯃꯛ ꯆꯠꯈꯤꯕ ꯑꯣꯏꯔꯝꯒꯅꯤ ꯍꯥꯏꯗꯨꯅ ꯃꯈꯣꯏꯁꯨ ꯑꯗꯨꯃꯛ ꯅꯤꯡꯉꯥꯏꯗꯅ ꯂꯩꯊꯣꯛꯂꯝꯃꯤ ꯑꯃꯔꯣꯝꯗ ꯀꯥꯔꯣꯡ ꯑꯗꯨꯗꯤ ꯃꯨꯁꯤꯟ ꯃꯨꯕ ꯅꯨꯡ ꯑꯗꯨ ꯄꯨꯗꯨꯅ ꯈꯨꯜꯒꯤ ꯁꯤꯗꯥꯏ ꯑꯗꯣꯝꯗ ꯀꯥꯁꯨꯝꯂꯥꯒꯤ ꯊꯣꯡꯒꯥꯜ ꯑꯗꯣꯝꯗ ꯂꯥꯛꯏ ꯊꯣꯡꯒꯥꯜ ꯑꯗꯨ ꯂꯥꯟꯊꯣꯛꯂꯕ ꯃꯇꯨꯡ ꯈꯨꯜ ꯑꯁꯤꯒꯤ ꯋꯥꯡꯃꯗ ꯃꯍꯥꯛ ꯑꯗꯨ ꯊꯣꯔꯛꯂꯤ ꯈꯨꯜ ꯑꯁꯤꯗꯒꯤ ꯐꯅꯌꯥꯝ ꯁꯥꯡꯅ ꯃꯈꯣꯡꯅ ꯊꯣꯡꯅ ꯑꯗꯨꯃꯛ ꯂꯥꯛꯂꯤ ꯇꯨꯡ ꯍꯟꯅ ꯌꯦꯡꯗꯦ ꯃꯍꯥꯛꯀꯤ ꯃꯇꯨꯡ ꯑꯗꯣꯝꯗꯒꯤ ꯀꯅꯥꯒꯨꯝꯕ ꯃꯤꯑꯣꯏ ꯈꯔꯅ ꯀꯧꯔꯛꯄꯒꯤ ꯃꯑꯣꯡꯁꯨ ꯑꯗꯨꯃꯛ ꯇꯧꯔꯛꯏꯕꯁꯤ ꯃꯍꯥꯛꯅ ꯄꯥꯏꯔꯤꯕ ꯅꯨꯡꯃꯨ ꯑꯣꯜꯂꯕ ꯂꯥꯏ ꯑꯁꯤꯕꯨ ꯊꯥꯗꯣꯛꯅꯕꯒꯤꯗꯃꯛ ꯃꯍꯥꯛꯀꯤ ꯃꯇꯤꯛ ꯃꯌꯥꯏꯗꯣ ꯍꯟꯖꯤꯜꯂꯛꯅꯕꯒꯤꯗꯃꯛ ꯍꯣꯠꯅꯔꯛꯂꯤꯕꯅꯤ ꯃꯗꯨ ꯄꯨꯝꯅꯃꯛ ꯑꯗꯨ ꯀꯥꯔꯣꯡꯅ ꯇꯔꯥꯏ ꯃꯥꯌꯣꯛꯅꯔꯒ ꯍꯧꯖꯤꯛꯇꯤ ꯅꯨꯡ ꯑꯄꯤꯛꯄ ꯑꯗꯨ ꯃꯈꯨꯠ ꯑꯅꯤ ꯑꯗꯨꯅ ꯆꯦꯠꯅ ꯄꯥꯏꯗꯨꯅ ꯇꯝꯌꯥꯊꯦꯜ ꯈꯨꯜꯁꯤꯗꯒꯤ ꯐꯅꯌꯥꯝ ꯁꯥꯡꯅ ꯈꯣꯡꯅ ꯊꯣꯔꯛꯂꯝꯃꯤ ꯁꯨꯝ ꯊꯣꯔꯛꯂꯕꯗ ꯃꯍꯥꯛꯅ ꯊꯣꯔꯛꯂꯤꯕ ꯃꯄꯥ ꯑꯁꯤ ꯁꯥꯌꯤꯡ ꯉꯌꯤꯡ ꯆꯥꯔꯕ ꯍꯤꯡꯁꯥꯏ ꯇꯝꯕ ꯑꯣꯜꯂꯕ ꯑꯉꯥꯎ ꯂꯩꯅꯥ ꯅꯥꯔꯕ ꯄꯥꯏꯇꯤ ꯑꯗꯣ ꯃꯍꯥꯛꯅ ꯂꯩꯔꯤꯕ ꯃꯣꯡꯁꯣꯡ ꯃꯄꯥ ꯑꯗꯨꯒ ꯏꯅꯛ ꯅꯛꯅꯔꯕꯅꯤ ꯑꯗꯨꯕꯨ ꯄꯥꯏꯇꯤ ꯑꯗꯨꯗꯤ ꯈ꯭ꯔꯣꯛ ꯅꯥꯈꯣꯛꯇꯨꯅ ꯑꯗꯨꯃꯛ ꯎꯃꯪꯗ ꯂꯩꯕ ꯖꯤꯕ ꯑꯃꯒꯨꯝ ꯇꯨꯝꯂꯝꯃꯤ ꯃꯔꯝ ꯑꯁꯤꯅ ꯀꯥꯔꯣꯡꯅ ꯊꯣꯔꯛꯂꯤꯕꯗꯣ ꯎꯕ ꯅꯠꯇꯦ ꯀꯥꯔꯣꯡꯁꯨ ꯄꯨꯝꯅꯃꯛ ꯑꯁꯤ ꯈꯪꯉꯤ ꯑꯗꯨꯕꯨ ꯃꯍꯥꯛꯇꯤ ꯇꯧꯗꯕ ꯌꯥꯗꯕꯅ ꯑꯗꯨꯃꯛ ꯅꯨꯡꯃꯨ ꯑꯗꯨ ꯄꯥꯏ ꯐꯅ ꯁꯥꯡꯅ ꯊꯣꯔꯛꯂꯤ ꯈꯨꯜ ꯑꯁꯤꯗꯒꯤ ꯌꯥꯝꯅ ꯇꯥꯝꯂꯤ ꯍꯥꯏꯕꯗꯣ ꯈꯣꯡꯊꯥꯡ ꯃꯁꯤꯡ ꯊꯤꯅ ꯂꯥꯛꯄꯅ ꯍꯧꯖꯤꯛꯇꯤ ꯃꯍꯥꯛꯁꯨ ꯈꯪꯂꯤ ꯃꯍꯥꯛꯅ ꯂꯥꯛꯂꯤꯕ ꯂꯝꯕꯤ ꯑꯁꯤꯒꯤ ꯃꯇꯥꯏ ꯑꯣꯏꯔꯞꯅ ꯀꯣꯝ ꯑꯃ ꯃꯈꯨꯠ ꯑꯗꯨꯅ ꯈꯣꯠꯂꯒ ꯇꯧꯏ ꯀꯔꯤꯃꯠꯇ ꯃꯈꯨꯠꯇꯁꯨ ꯊꯥꯡ ꯇꯤꯟ ꯌꯥꯎꯔꯛꯄ ꯅꯠꯇꯦ ꯇꯧꯔꯕ ꯃꯇꯨꯡ ꯅꯨꯡꯃꯨ ꯑꯗꯣ ꯂꯩꯔꯣꯜ ꯆꯟꯅ ꯑꯗꯨꯃꯛ ꯐꯨꯝꯖꯤꯟꯈ꯭ꯔꯤꯕ ꯃꯐꯝ ꯑꯁꯤꯒꯤ ꯃꯊꯛꯇ ꯈꯔ ꯆꯥꯎꯕ ꯂꯝꯕꯤ ꯁꯣꯔꯣꯛ ꯑꯁꯤꯗ ꯇꯥꯕ ꯅꯨꯡ ꯑꯃꯅ ꯅꯟꯗꯨꯅ ꯊꯝꯂꯝꯃꯤ ꯃꯁꯤꯜꯗꯁꯨ ꯅꯨꯡ ꯑꯁꯤ ꯂꯦꯡꯕ ꯉꯝꯗꯅꯕꯒꯤꯗꯃꯛ ꯃꯃꯥꯡꯒꯤ ꯃꯇꯝꯗ ꯑꯍꯜ ꯂꯃꯟꯁꯤꯡꯅ ꯍꯥꯏꯔꯝꯕ ꯋꯥꯌꯦꯜ ꯀꯌꯥꯁꯨ ꯂꯥꯏꯁꯣꯜ ꯀꯌꯥꯁꯨ ꯁꯣꯟꯖꯔꯝꯃꯤ ꯄꯨꯝꯅꯃꯛ ꯑꯁꯤ ꯂꯣꯏꯔꯕ ꯃꯇꯨꯡ ꯀꯥꯔꯣꯡ ꯑꯗꯣ ꯃꯇꯤꯜ ꯑꯍꯨꯝꯂꯛ ꯊꯣꯏ ꯁꯦꯠꯂꯤ ꯑꯗꯨꯒ ꯃꯈꯣꯡ ꯈꯣꯡꯄꯥꯛ ꯑꯗꯨꯅ ꯃꯐꯝ ꯑꯗꯨꯃꯛꯇꯗ ꯁꯨꯔꯨ ꯅꯩꯅ ꯑꯃꯨꯛꯇꯪ ꯁꯥꯄꯨ ꯀꯟꯅ ꯅꯝꯊꯔꯝꯃꯤ ꯃꯁꯤꯒꯤ ꯃꯇꯨꯡ ꯍꯟꯅ ꯌꯦꯡꯗꯕꯤ ꯃꯌꯨꯝ ꯃꯥꯏꯀꯩ ꯇꯝꯌꯥꯊꯦꯜ ꯈꯨꯜ ꯇꯝꯅ ꯑꯗꯨꯃꯛ ꯆꯪꯈ꯭ꯔꯤ